backtrack ꯇꯧꯕꯗ ꯃꯤ ꯈꯜꯂꯣ ꯀꯅꯥ ꯀꯅꯥ ꯁꯦꯌꯔ ꯇꯧꯕ ꯒ꯭ꯔꯨꯞꯇ ꯊꯥꯕ ꯋꯥꯆꯦꯞꯇ ꯊꯥꯕ ꯑꯝꯇ ꯁꯠ ꯑꯗꯨꯒ ꯅꯝꯕꯔꯁꯤꯡꯗꯣ ꯄꯤꯔꯛꯑꯣ ꯁꯠ ꯀꯣꯜ ꯇꯧꯔꯒ ꯑꯝꯇ ꯃꯨꯠꯊꯠꯂꯣ ꯍꯥꯏꯁꯦ ꯍꯟꯗꯛꯇꯤ ꯇꯣꯏꯔꯦꯍꯦ ꯁꯥꯔ ꯁꯥꯔꯅꯕꯨꯗꯤ ꯑꯩꯉꯣꯟꯗꯩ ꯐꯝ ꯆꯥꯎꯏꯀꯣ ꯑꯗꯨꯏꯁꯨ ꯋꯥ ꯑꯃꯅꯤꯗ ꯑꯩꯁꯨ ꯐꯣꯡꯗꯣꯛꯀꯦ ꯕꯦꯛ ꯇ꯭ꯔꯦꯛ ꯑꯗꯨꯃꯥꯏꯅ ꯋꯥꯅ ꯊꯤꯒꯠꯂꯒ ꯂꯩꯗꯣꯏ ꯁꯔꯨꯛꯄꯨꯗꯤ ꯁꯥꯔ ꯂꯤꯛ ꯑꯣꯏꯔꯤꯕ ꯃꯤꯗꯣ ꯑꯗꯨ ꯃꯥꯅ ꯃꯤ ꯑꯃꯗꯗꯤ ꯊꯥꯔꯤꯅꯤꯗꯅ ꯃꯤ ꯑꯃꯗꯨꯅ ꯊꯥꯔꯛꯑꯣꯗꯅ ꯒꯤꯔꯤ ꯒꯤꯔꯤ ꯇꯛꯑꯒ ꯂꯤꯛ ꯑꯣꯏꯔꯤꯕ ꯄꯣꯠꯇꯣ ꯑꯗꯨꯗꯣ ꯂꯤꯛ ꯑꯣꯏꯔꯤꯕ ꯃꯤꯗꯨꯗ ꯍꯪꯉꯒ ꯀꯅꯥꯗ ꯊꯥꯈꯤꯒꯦꯗꯣ ꯗꯥꯏꯔꯦꯛ ꯃꯥꯅ ꯒꯨꯒꯜꯗ ꯑꯞꯂꯣꯗ ꯇꯧꯔꯝꯃꯒꯗꯤ ꯑꯗꯨꯗꯤ ꯈꯪꯗ꯭ꯔꯦꯀꯣ ꯑꯗꯨꯗꯤ ꯑꯃ ꯑꯣꯏꯈ꯭ꯔꯦ ꯑꯩꯁꯨ ꯑꯝꯇ ꯗꯥꯎꯟꯂꯣꯗ ꯇꯧꯔꯛꯈꯤꯒꯦ ꯑꯗꯨꯗꯤ ꯃꯁꯥꯅ ꯊꯥꯒꯠꯆꯕ ꯑꯣꯏꯔꯗꯤ ꯑꯗꯨ ꯅꯠꯇꯕꯅꯤ나 ꯃꯁꯥꯗ ꯑꯣꯏꯅ ꯍꯪꯉꯒ ꯅꯨꯡꯗꯥꯡ ꯇꯨꯝ ꯌꯥꯗꯕꯁꯤꯡꯒꯤ ꯁꯨꯝ ꯃꯣꯏ ꯊꯥꯅꯖꯕꯗꯨꯗ ꯄꯪꯐꯥ ꯐꯥꯒꯠꯇꯣꯏ ꯁꯔꯨꯛꯄꯨꯗꯤ ꯑꯗꯨꯝ ꯀꯩꯒꯤ ꯊꯤꯒꯠꯇꯣꯏꯕ ꯁꯤꯌꯔ ꯇꯧꯔꯤꯕꯁꯤ ꯃꯣꯏꯒꯤ ꯃꯃꯥ ꯃꯆꯤ ꯃꯆꯥ ꯅꯪꯒꯤ ꯅꯃꯥ ꯅꯆꯤ ꯅꯆꯟꯗ ꯊꯣꯛꯑꯗꯤ ꯅꯪ ꯅꯨꯡꯉꯥꯏꯒꯗ꯭ꯔꯥ ꯑꯩ ꯑꯣꯔꯐꯟꯅꯤ ꯑꯝꯇ ꯊꯤꯒꯠꯂꯣ ꯑꯝꯇ ꯁꯤꯌꯔ ꯇꯧꯕꯁꯤꯡꯗꯣ ꯑꯝꯇ ꯐꯥꯁꯦ ꯁꯥꯔ ꯑꯗꯨꯃꯥꯏꯅ ꯁꯨꯝ ꯇꯧꯁꯦ ꯁꯥꯔ ꯑꯗꯨ ꯀꯥꯟꯅꯗꯕꯗ ꯍꯦꯟꯅ ꯄ꯭ꯔꯣꯕ꯭ꯂꯦꯝ ꯊꯣꯛꯍꯜꯂꯦ ꯁꯥꯔ ꯍꯣꯏ ꯅꯪ ꯇꯨꯝ ꯂꯩꯌꯨ ꯁꯥꯔ ꯅꯪꯅ ꯄꯣꯠ ꯍꯦꯟꯅ ꯆꯥꯎꯋꯦꯅ ꯑꯗꯨꯃꯥꯏꯅ ꯎꯁꯤꯠꯇꯕꯗꯤ ꯇꯧꯔꯛꯀꯅꯨ ꯁꯤꯌꯔ ꯇꯧꯕꯁꯤꯡꯗꯣ ꯑꯝꯇ ꯂꯤꯁꯇꯣ ꯄꯤꯔꯛꯑꯣ ꯑꯩ ꯀꯣꯜ ꯇꯧꯒꯦ